ꯃꯪꯂꯥꯟꯒꯤ ꯃꯇꯧꯒꯨꯝ ꯌꯧꯔꯛꯂꯦ ꯄꯤꯔꯛ ꯇꯥꯔꯤꯕ ꯅꯣꯡꯖꯨꯗ ꯎꯈꯤꯕ ꯃꯥꯏꯊꯣꯡꯗꯣ ꯇꯥꯈꯤꯕꯔ ꯈꯣꯟꯖꯦꯜꯗꯣ ꯑꯍꯤꯡꯅꯁꯨ ꯑꯣꯠꯂꯔꯤ ꯅꯤꯡꯁꯤꯡꯍꯜꯂꯤ ꯊꯃꯣꯏꯁꯤꯗ Janu. Se, chat ke se hanto. Lekai da leminaraga adugumba lemdaba na tawdo. Lekai gi na chana cheda karamba midyeng yengani su khangdaba. Aina nangbu ichalni khandeba. Laiba. Janu je aigi ichalni na khalo ye. Janu je aigi ichalne. 마기제 깨사나 보이디냐 뭐. Adun. Kanen dise. Hanjan sum lambi daga thalaga aina haibje. Ai kya pam. Nangi ambung se wasu kaya ngang bo pam jadabani. Lekai shida nakhoi gi na china nauna tawning bada tawbasa. Tokpi ro mukta. Aduga lambi lamkhangda sumaina tawbasa. Migi mamangda mikai ji. Tokla dabani. Nangna akoi de hek lakpa numitagi. Se, chat ke se hanto se. Fajati hai. Da, jas leire. 이베마도 콜레스도 에이 타보사보다 틸라마게 그럼 다 하라모 Hoi, ai hairamagi. Tamo, ai line da sum chatlage. 야라드로 라인드 잡아두고 Yani ye, ai se ngasi di kitang thing na su chat ke khanba. 그래 그래 호렌 할락보다 아이가 법 보너지고 Hoi tamo. ꯅꯪꯗꯤ ꯂꯪꯅ ꯐꯖꯩꯍꯦ Kaino sumai tawbirisiba. Chat ke labi thadokpiyo. Kunjelsu Tumini ko laiba thumdra 도미 Ai chat ke. Ai nangi ming khaninga Lily, kaido yaure. No. Guru. Kaino
ꯂꯪꯅ ꯊꯨꯝꯅ ꯄꯨꯈ꯭ꯔꯦꯅꯦ ꯅꯪ ꯆꯠꯁꯤ ꯂꯥꯛꯑꯣ ꯀꯩꯗꯧꯔꯒꯦ ꯁꯣꯛꯄ꯭ꯔꯣ ꯁꯣꯛꯇꯦꯗ ꯁꯦꯜꯐꯤ ꯑꯝꯇ ꯂꯧꯃꯤꯟꯅꯁꯦ ꯍꯥꯏꯒꯦ ꯇꯧꯕꯅꯦ ꯏꯁ ꯑꯗꯨꯒꯤꯕꯨ ꯁꯦ ꯀꯥꯄꯛꯑꯣ ꯅꯪꯕꯣ ꯉꯁꯤ ꯇꯣꯛꯀ ꯇꯣꯛꯂꯗꯤ ꯐꯥꯔꯁꯤ ꯍꯥꯏꯕ ꯑꯦꯂꯔꯠꯇ ꯂꯩꯕꯅꯦ ꯊꯣꯛꯂꯛꯇꯦꯗ ꯌꯥꯝꯕꯨ ꯂꯥꯛꯑꯦ ꯖꯦꯅꯣ ꯑꯁꯨꯛ ꯆꯥꯎꯈꯠꯂꯀꯥꯟꯁꯤꯗ ꯅꯣꯏꯅ ꯇꯧꯔꯝꯃꯤꯗꯨꯕꯨ ꯅꯃꯥꯏꯗꯨ ꯏꯀꯥꯏꯗ꯭ꯔꯣ ꯌꯥꯔꯣꯏ ꯁꯨꯃꯥꯏꯅ ꯇꯧꯒꯗ꯭ꯔꯣ ꯍꯩꯅꯧ ꯃꯁꯤ ꯍꯩꯅꯧꯁꯦ ꯑꯩꯉꯣꯟꯗꯗꯤ ꯐꯖꯅꯗꯤ ꯌꯦꯠꯂꯤꯍꯦ ꯃꯦꯠꯂ ꯆꯥꯊꯣꯛꯑꯁꯤꯔꯣ ꯌꯥꯝꯃꯣ ꯍꯩꯆꯨꯝ ꯑꯀꯪꯕ ꯃꯥꯟꯕ ꯅꯪꯉꯣꯟꯗ ꯑꯣꯏꯅ ꯊꯥꯖꯤꯜꯂꯛꯀꯅꯤ ꯆꯠꯁꯤꯔꯣ Bye-bye. Congratulations. Thank you. Som dam ta lengsan je ta. Yamba, som da ngata lengsan je. Ngasi aigi promotion ga mari leinana pangthokpa harau tayamba asida aigi mateng tatana pangbiriba aigi yamba ama khatang mayamda saktakgi tanja du lojage aigi yambung nonglei RK. ꯑꯩ ꯅꯣꯡꯂꯩ ꯑꯥꯔꯀꯤ ꯃꯌꯥꯝ ꯄꯨꯝꯅꯃꯛ ꯉꯁꯤꯗꯤ ꯉꯥꯎꯕꯤꯌꯨ ꯂꯥꯡꯕꯤꯌꯨ ꯅꯨꯡꯉꯥꯏꯕꯤꯌꯨ ꯆꯅꯨꯁꯤꯡ ꯑꯁꯤ ꯑꯩꯈꯣꯏꯅ ꯈꯨꯗꯨꯝ ꯆꯟꯗꯕ ꯌꯥꯗꯕꯅꯤ ꯄꯣꯠ ꯑꯗꯣ ꯃꯥꯅ ꯊꯛꯅꯕ ꯃꯍꯤ ꯑꯃꯗ ꯍꯥꯞꯆꯤꯟꯒꯗꯕꯅꯤ ꯐꯅꯤ ꯌꯥꯝꯕꯨ ꯊꯤꯝꯕꯤ ꯋꯥ ꯑꯝꯇ
ꯇꯣꯝꯆꯧ ꯑꯩ ꯍꯛꯆꯥꯡꯁꯦ ꯌꯥꯝ ꯅꯨꯡꯉꯥꯏꯇ꯭ꯔꯦ ꯅꯪ ꯈꯤꯇꯪ ꯊꯨꯅ ꯑꯝꯇ ꯂꯧꯕ ꯂꯥꯛꯄꯤꯒꯦꯔꯥ Good night. Oi. Oi. Caramba. Panang na mo kay Daure. Ima, ay gusto daw di ima. Panang wanga nga kanu, ima gi kanu maya mangda asing bado hairo. Ima maya lady si ima maya mangda asung bado hairo. Hayo. Mana? Mamaya, necessary. Nupigi jatpu ka sulai tana khanba. Isagine kana kai pa haise phanana bani nupi habise amuku sogiradi lekha ta ga dori mangduri ba nangdana tanane baba ima sogini lekha ta dori bani mawai si tawise nangi phana bani nangi manga banate nang sina yaw kana kana laise lai paring polo lai paring demo lai paring
ꯏꯆꯦ ꯑꯗꯨꯗꯤ ꯐꯖꯅ ꯄꯣꯊꯥꯔꯣ ꯑꯩꯁꯨ ꯄꯣꯊꯥꯔꯒꯦꯀꯣ 이제 깎아놓으세요. 낭부 깝두나 좀 내려봐. 이나오 말짝 미합시나. 사본바 너희는 잘라내. 니코 엄마다 통타만 감락해. 야세기 맘감라바 턱독시나. 이라다 못 바라봐먹고 랭못 봐만 당함드래. 이제 또 봐. 깎아놓으세요. 이나오 낭부 다 자르러. ingatan hew gige hoiche Karino aina tawrisiwa aibu mangla taibangla Mokshi Lilina takragana kamdawba Aduga Amasina kamdawba 다 자시들 레저 Sadu thanangmano Ngai khone nangbu ikai ba kasi amata khangro Aingonda sa si piru na ba ngonda kanana yaba pige Aduga simasu khangdelo Nangna maram oiraga aigi ani mapam kain budi yaro Sa si putoko ai bane Yari sakro
ꯅꯣꯏ ꯀꯥꯏ ꯌꯧꯔꯛꯑꯒꯦ ꯁꯨꯡꯉꯣ ꯁꯨꯡꯉꯣ ꯄꯥꯝꯕꯣꯝ ꯆꯣꯡꯉꯦꯀꯣ ꯆꯩꯁꯦ ꯆꯥꯎꯔꯝꯗꯧ ꯃꯥꯜꯂꯦ ꯌꯥꯝꯕꯣ ꯑꯩꯅ ꯅꯈꯣꯏ ꯑꯅꯤ ꯀꯧꯕꯒꯤ ꯃꯔꯝ ꯅꯈꯣꯏ ꯈꯪꯕ꯭ꯔꯥ ꯆꯅꯨ ꯀꯅꯥꯅ ꯒꯥꯔꯤꯗ ꯍꯥꯞꯄ ꯅꯈꯣꯏ ꯑꯩꯒꯤ ꯒꯥꯔꯤꯗꯣ ꯃꯁꯛ ꯈꯪꯗꯕ꯭ꯔꯥ ꯌꯥꯝꯕꯨꯡꯒꯤ ꯒꯥꯔꯤ ꯌꯥꯝꯕꯨꯡꯒꯤ ꯅꯨꯄꯤ ꯑꯔꯦꯞꯄ ꯂꯩꯇꯕꯗꯨꯗ ꯑꯩꯗꯤ ꯌꯥꯝꯕꯨꯡꯒꯤ ꯒꯥꯔꯤ ꯑꯣꯏꯔꯝꯃꯗ꯭ꯔꯅ ꯍꯥꯞꯄꯨꯅꯦ ꯑꯩꯗꯤ ꯌꯥꯝꯕꯨꯡꯒꯤ ꯑꯣꯏꯔꯕꯣꯏ ꯅꯤꯡꯉꯨꯔꯦ ꯅꯠꯇ꯭ꯔꯣ ꯅꯪꯁꯨ ꯈꯔ ꯍꯥꯏꯌꯨꯅꯦ ꯅꯪꯅ ꯊꯣꯡ ꯍꯥꯡꯗꯣꯛꯄ ꯅꯠꯇ꯭ꯔꯣ ꯃꯥꯅ ꯌꯥꯝ ꯂꯨꯝꯃꯦ ꯍꯥꯏꯕꯗꯨꯗ ꯂꯨꯝꯃꯦ ꯅꯪꯅ ꯈꯪꯗꯤ ꯈꯪꯗꯅ ꯅꯪꯅ ꯍꯥꯡꯕꯒꯤ ꯑꯩꯅ ꯍꯥꯞꯄ ꯅꯠꯇ꯭ꯔꯣ ꯑꯁꯤꯗ ꯂꯦꯞꯄꯣ ꯑꯁꯤꯗ ꯂꯦꯞꯄꯣ ꯂꯦꯞꯄꯣꯗꯤ ꯂꯦꯞꯄꯣ ꯑꯌꯣ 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 ꯆꯦꯛꯁꯤꯟꯗꯗꯤ ꯆꯥꯕ ꯇꯥꯕꯅꯤ ꯍꯥꯏꯕ ꯆꯅꯨ ꯑꯩꯅ ꯗꯨꯀꯥꯟꯗ ꯂꯩ ꯑꯩ ꯅꯪꯕꯨ ꯂꯧ ꯂꯥꯛꯑꯕꯅꯦ ꯊꯣꯛꯂꯛꯑꯣ ꯅꯪ ꯎꯗꯕꯁꯦ ꯑꯩ ꯌꯥꯝꯅ ꯋꯥꯏꯌꯦ ꯆꯅꯨ ꯊꯣꯛꯂꯛꯑꯣ ꯑꯩ ꯅꯣꯏ ꯗꯨꯀꯥꯟꯗ ꯂꯩꯔꯦ ꯊꯣꯛꯂꯛꯑꯣ ꯇꯥꯃꯣꯆꯣ ꯅꯪ ꯑꯗꯨꯃꯥꯏꯅ ꯍꯥꯏꯒꯅꯨ ꯑꯩꯁꯦ ꯌꯨꯝꯅꯥꯡ ꯁꯥꯒꯩ ꯑꯣꯜꯂꯕꯅꯦ ꯅꯪꯅ ꯈꯜꯂꯤꯗꯣ ꯌꯥꯝ ꯂꯥꯜꯂꯦ ꯃꯤꯅ ꯎꯈ꯭ꯔꯒ ꯑꯩꯁꯦ ꯀꯔꯤꯅꯦꯅ ꯈꯟꯗꯣꯏꯅꯣ ꯇꯥꯃꯣꯆꯣ ꯅꯪ ꯆꯠꯂꯣ ꯑꯩ ꯐꯣꯟ ꯊꯝꯃꯒꯦ ꯑꯩ ꯅꯪꯕꯨ ꯂꯧ ꯂꯥꯛꯑꯕꯅꯦ ꯅꯪ ꯎꯗꯕꯁꯦ ꯑꯩ ꯌꯥꯝꯅ ꯋꯥꯏꯌꯦ ꯆꯅꯨ ꯊꯦꯝꯕꯤ ꯑꯩ ꯅꯈꯣꯏ ꯃꯅꯥꯛꯀꯤ ꯈꯣꯡꯅꯥꯡꯈꯣꯡꯗ ꯂꯩꯌꯦ ꯅꯪ ꯉꯥꯏꯍꯥꯛ ꯊꯣꯛꯂꯛꯀꯦꯔꯥ ꯑꯩꯁꯦ ꯅꯪꯒꯤ ꯑꯋꯥꯃꯟ ꯈꯔ ꯄꯤꯒꯦꯅ ꯈꯟꯕ ꯑꯗꯣ ꯅꯪ ꯉꯥꯏꯍꯥꯛꯇꯪ ꯊꯝꯃꯦ ꯕꯣꯁ ꯑꯗꯨꯗꯤ ꯀꯩꯅꯣꯝ ꯆꯥꯊꯣꯛꯁꯤ ꯀꯩꯅꯣ ꯍꯦꯛ ꯂꯣꯏꯕꯒ ꯆꯥ ꯂꯣꯏꯔꯦ ꯀꯩꯅꯣ ꯅꯠꯇ꯭ꯔꯣ ꯆꯥꯒꯗꯕꯅꯤ ꯀꯩꯅꯣꯅꯦ ꯊꯦꯝꯕꯤꯗꯨꯕꯨ ꯊꯣꯛꯂꯛꯇ꯭ꯔꯤꯖꯥꯠꯂꯣ ꯇꯣ ꯑꯣꯂꯥꯏ ꯊꯦꯝꯕꯤ ꯅꯠꯇ꯭ꯔꯣꯅꯦ ꯃꯥꯅꯤꯅꯦ ꯗꯥꯀꯥꯎꯕ ꯊꯦꯝꯕꯤ ꯅꯪ ꯑꯩꯒꯤ ꯌꯥꯝ ꯋꯥꯕꯤꯈ꯭ꯔꯦ ꯖꯟ ꯁꯦ ꯁꯤꯅ ꯂꯣꯏꯕ ꯅꯠꯇꯦꯀꯣ ꯊꯦꯝꯕꯤ ꯅꯪꯒꯤ ꯅꯃꯥꯟꯅꯕꯤ ꯀꯔꯤ ꯕꯦꯁꯠꯄ ꯕ꯭ꯂꯦꯛ ꯊꯧꯕꯤꯗꯣ ꯕ꯭ꯂꯦꯛ ꯊꯧꯕꯤ ꯂꯤꯂꯤꯔꯣ ꯗꯥꯀꯥꯎꯕ ꯂꯤ ꯂꯪꯇ꯭ꯔꯤꯛ ꯂꯪꯕꯤꯗꯣ ꯃꯥ ꯑꯩꯒꯤ ꯁꯤꯜꯂꯣ ꯑꯗꯣ ꯃꯥꯒꯤ ꯁꯤꯅꯁꯨ ꯂꯣꯏꯕ ꯅꯠꯇꯦꯀꯣ ꯑꯗꯣ ꯃꯥꯒꯤ ꯅꯪꯅꯅꯦ ꯑꯩꯉꯣꯟꯗ ꯆꯥꯟꯁ ꯑꯃꯈꯛꯇꯪ ꯄꯤꯌꯣ ꯑꯩ ꯆꯠꯂꯦ ꯊꯦꯝꯕꯤ ꯆꯠꯁꯦ
Taribo. Taribo nangbo. Tare tare. Sing glass amta puthoro hoy. Kaino ngasidi yangan biri ina. Akhoi yumbugi masado masangam dena antana ro selaban. As khangdeda. Kusumanchu mayamam phajalaga thamlairaban. Ibe mado. Kuirim mawam pauta kitaba. Marai bak thiba tawdokduna. Yumdasu nongmata su changak pangamdre. Akhoi na suma tamchana. Awong awun tamduna. Lokhat piba sungamdre do. Ichan mabunga nigi marise. Irap lamna hale ngasidi. Mutama, ibe mada, aigi mangda yang wanu rame. Mabu yang wara bazalo. Mangi wabu, makumangni. Aishu waramoida. Mana laki bai mungdo, nungayai phena, miloi hainarin. Mutama, hantak di ibe mada, angam bakara tauraga, lakot pinaba taurase. Aishu khaliban. Aigi kusuman je hek phangbagane. Kari karino khara lairaga. Awong awun tamlaga lokhat pirasirana. Asidine, ay kaitinane habane. Nang chak to kharangana. Hoy tamo. Adugane, nang na thorakpada phadi chaponugo puthoro. Bema, taribo nangbo. Aying ba matang taksida na? Hoy semjarage. Dukan pot ngarang lakane habuto ngarang sulakti. Hauji sula haudri babong. ngasi soidana tharani aingonda phone torama bani Babung se hai mehi. Dagina sida lere se. Ado babu, aku dagi thagi tolop sibu kaya oidoino. Aku su angang lerak torobanina. Sumi imong na haiba sumi. Nakoina da wakhan taw haribani ne. Ipagi leiriba punamak akoina sinanaw gi ngaktani ne. Aduda babu. Bema, nang chongo di chongo. Chongo di chongo ba. Lao nang. Chongo lao nang. Tawri ji hengu. Mo thong na mangaw thigre da igi cha singje. Cha tombia. Babu. Nangi hantaki crossna sahi kaya oigadoriba. Babu. Jahi ani khaktane. Pugadaba napona saidi surabra. Chitha nandani munne yengjalo. Hoi babu. Babu han bire. Hale hale.
ꯌꯥꯔꯦ ꯊꯝꯃꯣ ꯊꯝꯃꯣ ꯅꯪꯒꯤꯅ ꯀꯔꯤ ꯀꯔꯤ ꯋꯥꯠꯂꯤꯕ ꯑꯌꯥꯝꯕ ꯂꯣꯏ ꯁꯨꯔꯤ ꯏꯅꯝꯃ ꯑꯆꯧꯕꯗꯨꯕꯨ ꯆꯥꯇꯣꯝꯕꯤꯒꯤ ꯇꯤꯀꯦꯠꯇꯨ ꯄꯣꯔꯛꯑꯕ꯭ꯔꯣ ꯆꯠꯇꯣꯏꯁꯤꯅ ꯍꯌꯦꯡ ꯄꯨꯡ ꯀꯌꯥꯒꯤ ꯐ꯭ꯂꯥꯏꯠꯅꯤ ꯍꯥꯏꯒꯦꯅꯦ ꯄꯥꯕꯨꯡ ꯄꯨꯡ 8:30ꯒꯤ ꯐ꯭ꯂꯥꯏꯠꯅꯦ ꯇꯤꯀꯦꯠꯄꯨꯗꯤ ꯗꯥꯅ ꯊꯕꯛ ꯍꯜꯂꯛꯄꯗ ꯄꯥꯏꯔꯛꯑꯅꯤꯅ ꯍꯥꯏꯔꯝꯃꯦ ꯐꯔꯦ ꯐꯔꯦ ꯄꯥꯕꯨꯡ ꯍꯟꯕꯤꯔꯝꯃꯦꯅ ꯍꯜꯂꯛꯑꯦ ꯑꯇꯣꯝꯕꯗꯨꯕꯨ ꯗꯨꯀꯥꯟ ꯆꯠꯈꯤꯕ꯭ꯔꯣ ꯍꯣꯏ ꯆꯠꯈꯤꯕꯅꯦ ꯄꯥꯕꯨꯡ ꯂꯝꯕꯤꯗ ꯇꯦꯟꯕ ꯊꯦꯡꯅꯩ ꯑꯇꯣꯝꯕꯗꯨ ꯉꯁꯤ ꯅꯤꯅꯤ ꯍꯨꯝꯅꯤꯁꯦ ꯗꯨꯀꯥꯟ ꯆꯥꯡ ꯅꯥꯏꯅ ꯊꯣꯛꯂꯛꯇꯦ ꯍꯥꯏꯗ ꯄꯥꯕꯨꯡ ꯑꯩꯗꯤ ꯈꯪꯗꯤꯌꯦ ꯑꯩꯉꯣꯟꯗꯗꯤ ꯗꯨꯀꯥꯟꯗ ꯆꯠꯅꯤ ꯑꯗꯨꯝ ꯍꯥꯏꯅ ꯐꯔꯦ ꯐꯔꯦ ꯃꯁꯤ ꯅꯨꯄꯥꯁꯦ ꯗꯨꯀꯥꯟ ꯆꯠꯂꯤ ꯍꯥꯏꯔꯒ ꯀꯔꯝꯕ ꯗꯨꯀꯥꯟꯗꯅꯣ ꯃꯥ ꯆꯠꯂꯤꯁꯦ ꯅꯨꯡꯉꯥꯏꯅꯤꯕ ꯃꯥ ꯍꯣꯔꯦꯟꯗꯤ ꯅꯆꯟꯒꯤ ꯀꯔꯤ ꯀꯔꯤ ꯑꯋꯥꯠ ꯑꯄꯥ ꯂꯩꯒꯦ ꯍꯥꯏꯕꯗꯣ ꯌꯦꯡꯖꯜꯂꯨ ꯅꯆꯦꯒ ꯅꯈꯣꯏꯅꯤꯅ ꯑꯃꯨꯛꯇ ꯌꯦꯡꯖꯜꯂꯨꯀꯣ Tema. Itemo. ꯍꯩꯃꯥ ꯂꯥꯛꯑꯕꯣ Hoi Tema. Siya Tema. ꯑꯩꯅ ꯍꯥꯏꯕꯗꯨꯗꯤ ꯂꯩꯔꯛꯄ꯭ꯔꯥ Ay kaure dudi. ꯂꯥꯛꯑꯣ Kaino. ꯄꯥꯕꯨꯡ ꯅꯆꯥꯁꯨ ꯁꯔꯨꯛ 이샤디 미토이 미엔보 우유고 ꯇꯥꯃꯣꯆꯥ ꯌꯥꯔꯦ ꯆꯦꯛꯁꯤꯟꯅ ꯆꯠꯂꯨꯀꯣ ꯇꯥꯃꯣꯆꯥ ꯌꯥꯔꯦ ꯐꯖ ꯂꯩꯌꯨ ꯋꯥꯗ ꯍꯣꯏ ꯇꯥꯃꯣꯆꯥ ꯉꯥꯎꯁꯟꯅꯕ ꯌꯥꯗꯦꯀꯣ 이벤ꯃꯒꯤ ꯄꯣꯠꯆꯩꯁꯤꯡꯗꯣ ꯄꯨꯊꯣꯛꯄꯤꯔꯣꯗꯅ ꯃꯅꯃ 이남아 짤루키게 ꯌꯥꯔꯦ ꯐꯖꯅ ꯆꯠꯂꯨꯀꯣ ꯍꯣꯏ 이남아 ꯄꯨꯡ ꯊꯦꯡꯈ꯭ꯔꯅꯤ ꯕꯦꯛ ꯃꯆꯥꯗꯣ ꯑꯩ ꯄꯥꯏꯕꯤꯔꯒꯦ ꯀꯩꯒꯤꯅꯣ ꯐꯣꯟ ꯇꯧꯔꯝꯃꯤꯗꯤ ꯆꯠꯂꯣ ꯏꯆꯨꯗꯤ ꯆꯠꯂꯣ ꯑꯩꯁꯦ ꯅꯪꯒꯨꯝꯕ ꯅꯨꯄꯤ ꯑꯃꯅ ꯑꯩꯁꯤꯅ ꯈꯔ ꯂꯣꯏ ꯇꯥꯜꯂꯤꯅꯦ ꯗꯥ ꯑꯩꯅ ꯀꯔꯤ ꯑꯀꯥꯏꯕ ꯇꯧꯈ꯭ꯔꯒꯦ ꯅꯅꯥꯛꯇ ꯅꯪ ꯂꯨꯕ ꯑꯩꯅ ꯅꯥꯟꯕꯗꯤ ꯏꯁꯥꯅ ꯌꯥꯏ
ꯅꯪꯗꯒꯤ ꯊꯃꯣꯏ ꯈꯨꯗꯨꯝ ꯆꯟꯕ ꯉꯝꯅꯤ ꯍꯥꯏꯕꯗꯨꯗꯤ ꯈꯜꯂꯨꯅꯨ ꯅꯪꯒꯤ ꯋꯥꯍꯩꯅ ꯐꯅ ꯏꯃꯥꯡꯗ ꯅꯨꯡꯁꯤꯅꯕ ꯇꯧꯔꯕꯁꯨ ꯑꯩꯅ ꯅꯨꯡꯁꯨ ꯅꯨꯡꯁꯤꯔꯣꯏ ꯈꯪꯉꯕ ꯅꯁꯛꯇꯨꯗꯤ ꯆꯠꯂꯣ ꯅꯄꯥ ꯑꯁꯤꯗꯒꯤ ꯃꯅꯥꯛ ꯆꯠꯂꯣ ꯑꯗꯨꯒ ꯏꯃꯨꯡꯁꯤꯗ ꯅꯪꯅ ꯃꯪꯐꯝ ꯑꯣꯏꯅꯤ ꯈꯜꯂꯤꯕꯗꯣ ꯅꯄꯨꯟꯁꯤꯗꯁꯨ ꯑꯣꯏꯔꯣꯏ ꯑꯩꯅꯁꯨ ꯑꯣꯏꯍꯜꯂꯣꯏ चलो नंग कासिदा मोहन चगनो से थांग बददा ददा थांग भाग बियो से ददा से थांग दो ददा थांग दाई दो बियो चे लाओ से आगे तुम मर्स लाओ आगे तुम मर्स लाओ ꯑꯗꯣ ꯅꯪꯗꯤ ꯑꯥꯗ ꯑꯃꯨꯛ ꯆꯪꯉꯔꯣꯏꯗ꯭ꯔꯣ ꯆꯪꯉꯅꯤ ꯃꯩꯔꯥꯕ ꯍꯥꯟꯅꯒꯨꯝꯅ ꯃꯔꯛ ꯃꯔꯛꯇ ꯄꯥꯎ ꯑꯗꯨꯝ ꯐꯥꯎꯅꯁꯤꯀꯣ ꯐꯥꯎꯅꯁꯦ ꯆꯠꯅꯕ ꯇꯧꯔꯁꯤꯔꯥ Taiyendra ꯑꯩ ꯈꯤꯇꯪ ꯊꯦꯡꯂꯅꯤꯌꯦ ꯑꯗꯣ Taiyendra ꯃꯥꯝꯅ ꯖꯤꯡꯒꯤ ꯄꯣꯠꯇꯣ ꯑꯩ ꯄꯦꯛ ꯇꯧꯖꯔꯒ ꯊꯝꯖꯔꯝꯃꯕꯅꯤꯀꯣ ꯑꯗꯨꯃꯨꯛꯇ ꯗꯦꯂꯤꯚꯔꯤ ꯇꯧꯕꯤꯔꯝꯃꯨꯕ Taiyendra ꯈꯤꯇꯪ ꯐꯅꯕ ꯑꯝꯇ ꯁꯤꯟꯕꯤꯔꯝꯃꯨꯀꯣ ꯍꯣꯏ ꯊꯝꯃꯦ ꯇꯥꯃꯣ ꯍꯟꯗꯛꯇꯤ ꯕ꯭ꯔꯣꯀꯦꯖꯁꯨ ꯇꯣꯏꯕꯁꯤꯗ ꯁ꯭ꯇꯣꯛꯇ ꯈꯔ ꯌꯥꯝꯅ ꯂꯧꯁꯟꯕ ꯄꯥꯝꯃꯦ ꯇꯥꯃꯣ ꯑꯗꯣ ꯇꯥꯃꯣ ꯁꯦꯟ ꯈꯤꯇ ꯄꯤꯌꯨꯕ ꯗꯥꯍꯟꯕꯤꯔꯦ ꯑꯩ ꯑꯌꯤꯡꯕ ꯁꯦꯝꯖꯔꯛꯀꯦ ꯉꯥꯏꯈꯣ ꯅꯊꯣꯛ ꯅꯠꯇ꯭ꯔꯅ ꯊꯣꯛꯆꯥꯏꯗꯣ ꯀꯩꯗꯧꯕꯤꯔꯣ ꯅꯉꯣꯟꯗ ꯀꯅꯥꯅ ꯍꯩꯃꯤ ꯁꯦꯝꯃꯣ ꯍꯥꯏꯒꯦ ꯌꯥꯝ ꯍꯩꯄꯥ ꯁꯥꯒꯅꯨ ꯆꯠꯂꯨ ꯌꯦꯡꯗꯤꯅ ꯁꯤꯇꯣ ꯀꯩꯅꯣ ꯇꯥꯃꯣ ꯑꯗꯨꯛ ꯁꯥꯎꯅ ꯏꯇꯩꯃꯅ ꯀꯔꯤ ꯑꯁꯣꯏꯕ ꯋꯥ ꯍꯥꯏꯕꯒꯤꯅꯣ ꯏꯇꯩꯃꯁꯦ ꯌꯥꯝ ꯋꯥꯖꯔꯕꯅꯤꯀꯣ ꯇꯥꯃꯣ ꯅꯣꯡꯃꯇꯁꯨ ꯍꯔꯥꯎꯅ ꯂꯩꯕꯁꯨ ꯐꯪꯖꯗꯦ ꯇꯥꯃꯣꯒꯤ ꯑꯌꯥꯕ ꯌꯥꯎꯗꯅ ꯊꯕꯛ ꯑꯃꯠꯇ ꯇꯧꯕꯁꯨ ꯎꯗꯦ ꯌꯥꯔꯦ ꯅꯪ ꯁꯦꯟ ꯍꯥꯏꯕꯗꯣ ꯍꯌꯦꯡ ꯂꯧꯔꯣ ꯌꯥꯔꯦ ꯉꯥꯏꯈꯣ ꯁꯦ ꯃꯣꯟꯁꯦ ꯄꯨꯒꯣ
ꯀꯩꯒꯤꯅꯣ ꯁꯤ ꯇꯨꯝꯃꯤꯗꯤ ꯆꯪꯉꯨ ꯌꯥꯔꯦ ꯐꯃꯨꯡꯗ ꯆꯠꯂꯣ ꯍꯥꯏꯕꯅꯦ ꯆꯪꯉꯣ 네, 짱. 짱우. 짱우지.